ꯍꯧꯖꯤꯛ ꯋꯥꯔꯤꯁꯦ ꯅꯨꯄꯤ ꯃꯆꯥ ꯑꯃꯈꯛꯀꯤꯅꯤꯕ꯫ ꯃꯥꯁꯦ IAS exam ꯊꯥꯕꯒꯤꯗꯃꯛꯇ ꯌꯥꯝ ꯀꯟꯅ ꯍꯣꯠꯅꯔꯝꯃꯤ, ꯑꯍꯤꯡ ꯅꯨꯃꯤꯗꯥꯡ ꯇꯨꯝꯗꯅꯀꯣ꯫ ꯑꯗꯨꯒ ꯑꯦꯛꯖꯥꯝꯁꯦ ꯊꯥꯔꯕ ꯃꯇꯨꯡꯗ ꯃꯥꯁꯦ ꯑꯦꯛꯖꯥꯝꯁꯦ ꯀ꯭ꯂꯤꯌꯥꯔ ꯇꯧꯕ ꯉꯝꯗ꯭ꯔꯦꯕꯀꯣ꯫ ꯑꯦꯛꯖꯥꯝꯁꯦ ꯀ꯭ꯂꯤꯌꯥꯔ ꯇꯧꯕ ꯉꯝꯗꯕꯗꯒꯤ ꯃꯥꯁꯦ ꯏꯀꯥꯏꯗꯨꯅ ꯏꯃꯣꯁꯅꯦꯜꯂꯤ, ꯗꯤꯞꯂꯤ ꯃꯥꯁꯦ ꯋꯥꯈꯜ ꯂꯩꯅꯥ ꯄꯥꯏꯔꯦꯕꯀꯣ꯫ ꯋꯥꯈꯜ ꯂꯩꯅꯥ ꯄꯥꯏꯔꯕ ꯃꯇꯨꯡꯗ ꯃꯥꯁꯦ ꯀꯥ ꯃꯅꯨꯡꯗꯒꯤ ꯊꯣꯛꯇ꯭ꯔꯦꯕ꯫ ꯃꯁꯤ ꯃꯌꯥꯝꯁꯦ ꯃꯥꯏ ꯃꯄꯥꯗꯨꯅ ꯎꯔꯝꯃꯦꯕꯀꯣ꯫ ꯃꯄꯥꯁꯤꯅ ꯃꯆꯥꯅꯨꯄꯤ ꯇꯧꯔꯤ ꯃꯑꯣꯡꯁꯦ ꯌꯦꯡꯕ ꯉꯝꯃꯟꯗꯕꯗꯒꯤ ꯃꯥꯅ ꯃꯆꯥꯅꯨꯄꯤꯁꯦ ꯀꯤꯆꯟꯗ ꯀꯧꯁꯜꯂꯒ ꯀꯤꯆꯟꯒꯤ ꯑꯩꯈꯣꯏꯒꯤ ꯒ꯭ꯌꯥꯁ ꯃꯊꯛꯇ, ꯍꯥꯏꯕꯗꯤ ꯄꯥꯇ꯭ꯔ ꯑꯍꯨꯝꯈꯛ ꯊꯝꯃꯒ ꯄꯥꯇ꯭ꯔꯗꯨꯗ ꯏꯁꯤꯡꯁꯦ ꯁꯥꯍꯟꯕꯅꯦꯕꯀꯣ꯫ ꯏꯁꯤꯡꯁꯦ ꯕ꯭ꯔꯣꯡ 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 ꯁꯥꯔꯕ ꯃꯇꯨꯡꯗ ꯑꯍꯥꯟꯕ ꯄꯥꯇ꯭ꯔꯗ ꯃꯥꯅ ꯑꯥꯂꯨ ꯊꯥꯗꯔꯦ, ꯃꯊꯪꯗꯅ ꯌꯦꯔꯨꯝ ꯐꯨꯠꯂꯦ, ꯑꯗꯨꯒꯤ ꯃꯇꯨꯡꯗꯅ ꯆꯥ ꯃꯅꯥ ꯐꯨꯠꯂꯦꯕꯀꯣ꯫ ꯆꯥ ꯃꯅꯥꯁꯦ ꯐꯨꯠꯂ ꯃꯇꯨꯡꯗ ꯄꯨꯝꯅꯃꯛꯁꯦ ꯕ꯭ꯔꯣꯡ ꯕ꯭ꯔꯣꯡ ꯁꯧꯔꯕ ꯃꯇꯨꯡꯗ ꯃꯄꯥꯅ ꯒ꯭ꯌꯥꯁ ꯑꯁꯦ ꯃꯨꯊꯠꯂꯒ ꯁꯥꯏꯗꯇ ꯊꯝꯃꯒ ꯃꯆꯥꯅꯨꯄꯤꯗ ꯌꯦꯡꯍꯟꯕꯅꯤ, "ꯅꯪ ꯀꯔꯤ ꯑꯍꯣꯡꯕ ꯎꯕ ꯐꯪꯒꯦ?" ꯀꯥꯏꯅ꯫ ꯉꯁꯥꯏꯒꯤ ꯃꯆꯥꯅꯨꯄꯤꯁꯤꯅ ꯑꯦꯛꯖꯥꯝ ꯌꯥꯎꯔꯛꯇꯕꯒꯤ ꯑꯃꯒꯤ ꯑꯃꯒꯤ ꯁꯥꯎꯅꯤꯡꯗꯨꯅ ꯋꯥꯈꯜ ꯅꯨꯡꯉꯥꯏꯇꯅ ꯂꯩꯕꯗꯨꯒ ꯃꯄꯥꯗꯨꯗ, ꯍꯥꯏꯕꯗꯤ ꯁꯥꯎꯅꯤꯡꯕꯣꯏ ꯀꯩꯕꯣꯏ, "ꯃꯁꯤꯗꯕꯨ ꯀꯔꯤ ꯑꯍꯣꯡꯕ ꯎꯕ ꯐꯪꯒꯦ? ꯍꯥꯟꯅ ꯃꯁꯤꯅ ꯑꯥꯂꯨꯅꯤ, ꯃꯁꯤꯅ ꯌꯦꯔꯨꯝꯅꯤ, ꯃꯁꯤꯅ ꯆꯥ ꯃꯅꯥꯅꯤ" ꯍꯥꯏꯕꯅꯦꯕꯀꯣ꯫ ꯃꯗꯨꯗꯩꯗ ꯃꯄꯥꯅ ꯍꯥꯏꯔꯛꯄꯅꯦꯕ, "ꯌꯦꯡꯉꯨ, ꯃꯁꯤꯒꯤ ꯑꯥꯂꯨꯁꯦ ꯑꯃꯨꯛꯀ ꯍꯟꯖꯟꯅ ꯑꯃꯨꯛꯇꯪ ꯆꯠꯂꯒ ꯄꯥꯏꯔꯒ ꯌꯦꯡꯉꯨ꯫" ꯃꯥꯅ ꯆꯪꯉꯒ ꯑꯥꯂꯨꯁꯦ ꯄꯥꯏꯅ ꯌꯦꯡꯕꯗ ꯑꯥꯂꯨꯁꯦ ꯊꯣꯠ ꯊꯣꯠ ꯂꯥꯎꯔꯦꯕ, ꯍꯥꯏꯕꯗꯤ ꯀꯥꯏꯔꯦꯕꯀꯣ꯫ ꯑꯗꯨꯒ ꯃꯄꯥꯅ ꯆꯪꯉꯒ ꯌꯦꯔꯨꯝꯗꯣ ꯑꯃꯨꯛ ꯊꯨꯒꯥꯏꯔꯒ ꯌꯦꯡꯕꯗ ꯌꯦꯔꯨꯝꯁꯦ ꯃꯅꯨꯡꯗꯩ ꯀꯟꯁꯜꯂꯝꯃꯦꯕ꯫ ꯑꯗꯨꯒ ꯑꯍꯨꯝꯁꯨꯕꯗꯣ ꯆꯥ ꯃꯅꯥꯗꯣ, ꯆꯥ ꯃꯅꯥ ꯑꯗꯨꯅ ꯂꯪꯇꯤꯛ ꯂꯪꯉꯝꯕ ꯏꯁꯤꯡꯗꯣ ꯄꯨꯡꯑꯣꯟ ꯑꯣꯟꯍꯟꯈ꯭ꯔꯦꯕꯀꯣ꯫ ꯃꯁꯤꯗꯩꯁꯤꯗ ꯃꯆꯥꯅꯨꯄꯤꯗꯨꯗ ꯃꯥꯅ ꯍꯪꯕꯅꯦꯕ, "ꯅꯪ ꯅꯪꯒꯤ ꯂꯥꯏꯐꯇ ꯃꯁꯤ ꯑꯍꯨꯝꯁꯤꯗ ꯀꯔꯝꯕ ꯑꯣꯏꯕ ꯄꯥꯝꯃꯤ? ꯉꯁꯥꯏꯒꯤ ꯑꯥꯂꯨ, ꯍꯥꯏꯕꯗꯤ ꯂꯥꯏꯐꯇ ꯄ꯭ꯔꯣꯕ꯭ꯂꯦꯝ ꯂꯥꯛꯑ ꯃꯇꯨꯡꯗ, ꯁꯥꯔꯕ ꯃꯇꯨꯡꯗ ꯊꯣꯠ ꯊꯣꯠ ꯂꯥꯎꯈꯤꯕ, ꯍꯥꯟꯅ ꯀꯜꯂꯝꯕꯗꯒꯤ ꯊꯣꯠꯊꯈꯤꯕꯁꯦ ꯑꯣꯏꯕ ꯄꯥꯝꯕ꯭ꯔꯥ? ꯅꯠꯇ꯭ꯔꯒꯅ ꯌꯦꯔꯨꯝ, ꯍꯥꯏꯕꯗꯤ ꯄ꯭ꯔꯣꯕ꯭ꯂꯦꯝ ꯂꯥꯛꯑ ꯃꯇꯨꯡꯗ ꯑꯍꯥꯟꯕꯗ ꯏꯊꯣꯠ ꯊꯣꯠꯅ ꯂꯩꯔꯝꯕ, ꯍꯥꯏꯕꯗꯤ ꯄ꯭ꯔꯣꯕ꯭ꯂꯦꯝ ꯂꯥꯛꯑ ꯃꯇꯨꯡꯗ ꯀꯟꯁꯤꯟꯈꯤꯕ, ꯁꯥꯔ ꯃꯇꯨꯡꯗ ꯀꯟꯁꯤꯟꯈꯤꯕ, ꯃꯁꯤ ꯑꯣꯏꯕ ꯄꯥꯝꯕ꯭ꯔꯥ? ꯅꯠꯇ꯭ꯔꯒꯅ ꯅꯪ ꯅꯪꯒꯤ ꯂꯥꯏꯐꯇ ꯄ꯭ꯔꯣꯕ꯭ꯂꯦꯝ ꯂꯥꯛꯑ ꯃꯇꯨꯡꯗ ꯅꯪ ꯅꯁꯥꯕꯨ ꯆꯦꯟꯖ ꯑꯣꯏꯗꯕꯤꯗ ꯄꯨꯝꯅꯃꯛꯄꯨ ꯆꯦꯟꯖ ꯑꯣꯏꯍꯟꯕꯗꯣ, ꯃꯁꯤ ꯑꯣꯏꯕ ꯄꯥꯝꯕ꯭ꯔꯥ?" ꯍꯥꯏꯕꯗꯤ ꯑꯦꯛꯖꯥꯝꯄꯜ ꯑꯣꯏꯅ ꯍꯥꯏꯔꯕꯗ ꯆꯥ ꯃꯅꯥ, ꯉꯁꯥꯏꯒꯤ ꯆꯥ ꯃꯅꯥꯁꯦ ꯑꯂꯪꯕ ꯏꯁꯤꯡꯗꯣ, ꯍꯥꯏꯕꯗꯤ ꯃꯥ ꯃꯁꯥꯕꯨꯗꯤ, ꯃꯁꯥꯒꯤ ꯀꯂꯔꯕꯨꯗꯤ ꯆꯦꯟꯖ ꯇꯧꯗꯕꯤꯗ ꯉꯁꯥꯏꯒꯤ ꯑꯂꯪꯕ ꯏꯁꯤꯡꯗꯣ ꯄꯨꯂꯞ ꯄꯨꯟꯅ ꯀꯂꯔ ꯄꯨꯔꯥ ꯆꯦꯟꯖ ꯑꯣꯏꯍꯟꯈꯤꯕꯅꯦꯕ꯫ ꯃꯁꯤꯗꯩꯁꯤꯗ ꯑꯩꯅ ꯍꯥꯏꯖꯅꯤꯡꯕꯗꯤ, ꯅꯪ ꯅꯪꯒꯤ ꯂꯥꯏꯐꯇ ꯉꯁꯥꯏꯒꯤ, ꯍꯥꯏꯕꯗꯤ ꯄ꯭ꯔꯣꯕ꯭ꯂꯦꯝ ꯂꯥꯛꯑ ꯃꯇꯨꯡꯗ ꯊꯣꯠꯊꯕ ꯑꯥꯂꯨ ꯑꯗꯨ ꯑꯣꯏꯕ ꯄꯥꯝꯕ꯭ꯔꯥ, ꯅꯠꯇ꯭ꯔꯒꯅ ꯄ꯭ꯔꯣꯕ꯭ꯂꯦꯝ ꯂꯥꯛꯑ ꯃꯇꯨꯡꯗ ꯀꯟꯁꯤꯟꯕ, ꯑꯃꯨꯛꯀ ꯍꯦꯟꯅ ꯍꯣꯠꯅꯅꯤꯡꯕ, ꯍꯣꯠꯅꯒꯗꯕ ꯌꯦꯔꯨꯝꯗꯣ ꯑꯣꯏꯕ ꯄꯥꯝꯕ꯭ꯔꯥ, ꯅꯠꯇ꯭ꯔꯒꯅ ꯄ꯭ꯔꯣꯕ꯭ꯂꯦꯝ ꯂꯥꯛꯑ ꯃꯇꯨꯡꯗ ꯅꯪ ꯅꯁꯥꯕꯨꯗꯤ ꯆꯦꯟꯖ ꯇꯧꯕꯗ ꯐꯖꯅ ꯍꯣꯠꯅꯔꯒ ꯄꯨꯝꯅꯃꯛꯄꯨ ꯆꯦꯟꯖ ꯇꯧꯊꯣꯛꯄ ꯉꯝꯕ ꯃꯁꯤ ꯑꯣꯏꯕ ꯄꯥꯝꯕ꯭ꯔꯥ? ꯃꯁꯤ ꯅꯪꯒꯤ ꯃꯊꯛꯇ ꯗꯤꯄꯦꯟ ꯂꯩ꯫ Thank you so much. ꯋꯥꯔꯤꯁꯤ ꯁꯤꯗ ꯂꯣꯏꯁꯤꯟꯖꯔꯦ꯫